ꯀꯣꯏꯂꯥꯁꯇ ꯅꯨꯄꯤ ꯃꯃꯥꯡꯗ ꯁꯣ ꯌꯥꯝ ꯀꯜꯂꯦ ꯁꯣ ꯇꯧꯔꯣꯏꯁꯦ ꯍꯥꯏꯗꯤ ꯌꯨꯅꯤꯐꯣꯔꯝ ꯑꯃ ꯁꯦꯠꯆꯤꯜꯂꯅꯤ ꯕꯤꯄꯤ ꯑꯃ ꯏꯁꯤꯜꯂꯅꯤ ꯀꯔꯤꯅꯣ ꯇꯧꯔꯤꯁꯤꯕꯨ ꯂꯩꯕꯥꯛ ꯉꯥꯛꯏꯕ꯭ꯔꯣ ꯑꯩꯈꯣꯏ ꯃꯩꯇꯩ ꯏꯆꯤꯟ ꯏꯅꯥꯎ ꯏꯆꯥꯏꯁꯨ ꯃꯌꯥꯝꯁꯤꯅ ꯇꯧꯔꯤꯁꯦ ꯄꯨꯟꯁꯤꯜꯂꯦ ꯚꯤꯗꯤꯑꯣꯗ ꯑꯣꯏꯅ ꯄꯨꯟ ꯂꯩꯔꯦ ꯀꯥꯈꯠꯁꯦ ꯌꯧꯔꯨꯁꯦ ꯇꯥꯜꯂꯨꯁꯦ ꯏꯜꯂꯨꯁꯦ ꯅꯩꯔꯨꯁꯦ ꯃꯤꯅ ꯅꯩꯔꯛꯑꯗꯤ ꯑꯗꯨꯗꯤ ꯅꯠꯇꯅ ꯐꯦꯁꯕꯨꯛꯇ ꯋꯥꯆꯞꯇ ꯃꯁꯤꯗ ꯚꯤꯗꯤꯑꯣꯗ ꯅꯣꯏ ꯌꯨꯇ꯭ꯌꯨꯕ ꯁꯦꯕꯔ ꯑꯣꯏꯕ ꯂꯥꯛꯏꯕ꯭ꯔꯣ ꯂꯩꯕꯥꯛ ꯉꯥꯛꯄ ꯂꯥꯛꯏꯕ꯭ꯔꯣ ꯉꯁꯤ ꯏꯔꯤꯆꯥ ꯃꯌꯥꯝꯗ ꯏꯃꯥ ꯏꯄꯥ ꯃꯌꯥꯝꯗ ꯈꯨꯔꯨꯝꯖꯔꯤ ꯃꯈꯥ ꯇꯥꯅ ꯑꯩꯅ ꯈꯤꯇꯪ ꯃꯤꯌꯥꯝꯗ ꯑꯩꯒꯤ ꯑꯣꯏꯕ ꯋꯥꯐꯝ ꯈꯤꯇꯪ ꯐꯣꯡꯗꯣꯛꯆꯕꯗ ꯃꯤꯌꯥꯝꯅ ꯁꯥꯎꯕꯤꯔꯣꯏ ꯍꯥꯏꯅ ꯈꯜꯂꯤ ꯃꯩꯇꯩ ꯏꯆꯤꯟ ꯏꯅꯥꯎꯁꯤꯡ ꯑꯩꯈꯣꯏꯒꯤ ꯏꯄꯥ ꯏꯆꯥ ꯍꯥꯏꯇꯥꯔꯦꯅꯦ ꯀꯣꯏꯂꯥꯁꯇ ꯅꯨꯄꯤ ꯃꯃꯥꯡꯗ ꯁꯣ ꯌꯥꯝ ꯀꯜꯂꯦ ꯁꯣ ꯇꯧꯔꯣꯏꯁꯦ ꯍꯥꯏꯗꯤ FIR ꯄꯥꯟꯈꯤꯅꯦꯕ ꯁꯣ ꯇꯧꯕꯒꯤ ꯃꯍꯨꯠꯇ ꯆꯤꯡꯗ ꯖꯪꯒꯟꯗ ꯌꯦꯠꯅꯕꯒ ꯊꯧꯅꯥ ꯂꯩꯅ ꯊꯦꯡꯒꯥꯏꯃꯤꯟꯅꯁꯦ ꯈꯔꯗ ꯉꯥꯏꯔꯦ ꯂꯩꯕꯥꯛꯁꯦ ꯈꯣꯡꯒꯥꯡ ꯆꯥꯏꯗꯧꯕ ꯈꯟꯃꯤꯟꯅꯁꯦ ꯂꯩꯕꯥꯛ ꯅꯨꯡꯁꯤꯕꯒꯤ ꯊꯣꯛꯂꯛꯏꯕ ꯏꯆꯤꯟ ꯏꯅꯥꯎ ꯃꯌꯥꯝ ꯄꯨꯂꯞ ꯈꯟꯃꯤꯟꯅꯁꯦ ꯋꯥꯈꯟꯁꯦ ꯆꯥꯛ ꯆꯥꯔꯤꯕ ꯉꯥꯛꯇꯅꯤ ꯒ꯭ꯌꯥꯟ ꯇꯥꯃꯤꯟꯅꯁꯦ ꯁꯣ ꯚꯤꯗꯤꯑꯣ ꯅꯝꯍꯧꯅꯕ ꯊꯥꯒꯠꯍꯧꯅꯕ ꯃꯗꯨꯅ ꯑꯩꯈꯣꯏꯗ ꯅꯪꯗ ꯀꯔꯤ ꯀꯥꯟꯅꯕ ꯐꯪꯒꯅꯤ ꯂꯩꯕꯥꯛ ꯉꯥꯛꯄꯕꯨ ꯁꯣ ꯇꯧꯒꯗ꯭ꯔꯣ ꯁꯣꯁꯤꯌꯦꯜ ꯃꯦꯗꯤꯌꯥꯗ ꯁꯣ ꯇꯧꯒꯗ꯭ꯔꯣ ꯐ꯭ꯂꯥꯛꯁ ꯇꯧꯒꯗ꯭ꯔꯣ ꯇꯣꯛꯁꯤ ꯇꯧꯕ ꯉꯝꯃꯣꯏꯗꯧꯕ ꯑꯣꯏꯔꯒꯗꯤ ꯑꯩꯈꯣꯏꯒꯤ ꯌꯥꯝꯅ ꯅꯨꯡꯉꯥꯏꯅ ꯒ꯭ꯌꯥꯟ ꯇꯥꯅ ꯌꯨꯅꯤꯐꯣꯔꯝ ꯑꯃ ꯁꯦꯠꯆꯤꯜꯂꯅꯤ ꯕꯤꯄꯤ ꯑꯃ ꯏꯁꯤꯜꯂꯅꯤ ꯀꯔꯤꯅꯣ ꯇꯧꯔꯤꯁꯤꯕꯨ ꯂꯩꯕꯥꯛ ꯉꯥꯛꯏꯕ꯭ꯔꯣ ꯑꯩꯈꯣই ꯃꯩꯇꯩ ꯏꯆꯤꯟ ꯏꯅꯥꯎ ꯏꯆꯥꯏꯁꯨ ꯃꯌꯥꯝꯁꯤꯅ ꯇꯧꯔꯤꯁꯦ ꯄꯨꯟꯁꯤꯜꯂꯦ ꯚꯤꯗꯤꯑꯣꯗ ꯑꯣꯏꯅ ꯄꯨꯟ ꯂꯩꯔꯦ ꯀꯥꯈꯠꯁꯦ ꯌꯧꯔꯨꯁꯦ ꯇꯥꯜꯂꯨꯁꯦ ꯏꯜꯂꯨꯁꯦ ꯅꯩꯔꯨꯁꯦ ꯃꯤꯅ ꯅꯩꯔꯛꯑꯗꯤ ꯑꯗꯨꯗꯤ ꯅꯠꯇꯅ ꯐꯦꯁꯕꯨꯛꯇ ꯋꯥꯆꯞꯇ ꯃꯁꯤꯗ ꯚꯤꯗꯤꯑꯣꯗ ꯅꯣꯏ ꯌꯨꯇ꯭ꯌꯨꯕ ꯁꯦꯕꯔ ꯑꯣꯏꯕ ꯂꯥꯛꯏꯕ꯭ꯔꯣ ꯂꯩꯕꯥꯛ ꯉꯥꯛꯄ ꯂꯥꯛꯏꯕ꯭ꯔꯣ ꯄꯨꯝꯅꯃꯛ ꯇꯣꯛꯁꯤ ꯑꯗꯨꯒ ꯑꯩꯈꯣꯏ ꯂꯩꯕꯥꯛ ꯃꯆꯥꯁꯤꯡꯁꯤꯀꯣ ꯆꯞ ꯃꯥꯟꯅꯅ ꯆꯠꯃꯤꯟꯅꯁꯦꯕ ꯑꯩꯈꯣꯏ ꯏꯃꯥ ꯏꯕꯦꯟ ꯏꯆꯦ ꯏꯆꯟꯁꯨ ꯃꯉꯥꯏꯔꯦ ꯆꯞ ꯃꯥꯟꯅꯅ ꯑꯩꯈꯣꯏ ꯏꯆꯤꯟ ꯏꯅꯥꯎꯁꯤꯅ ꯌꯥꯝ ꯂꯩꯕꯥꯛ ꯃꯆꯥ ꯇꯥꯗ꯭ꯔꯤꯁꯦ ꯗ꯭ꯔꯦꯁ ꯁꯦꯠꯆꯤꯜꯂꯒ ꯑꯩ ꯑꯗꯨ ꯇꯧꯔꯒ ꯍꯦꯛꯇ ꯌꯨꯇ꯭ꯌꯨꯕ ꯁꯦꯕꯔ ꯑꯣꯏꯔꯒ ꯁꯦꯟ ꯇꯥꯟꯅꯕ ꯈꯔ ꯑꯃ ꯁꯦꯀ꯭ꯌꯨꯔꯤꯇꯤ ꯆꯪꯉꯤꯗꯨꯗ ꯑꯩꯈꯣꯏꯅ ꯀꯅꯥꯝ ꯈꯪꯗꯦ ꯍꯥꯏꯔꯒꯗꯤ ꯁꯣꯝꯗ ꯂꯣꯏꯔꯦ ꯃꯤꯗꯤꯌꯥꯗꯗꯤ ꯂꯣꯏꯔꯦ ꯁꯦꯇꯤꯂꯥꯏꯠꯇ ꯀꯔꯝꯕ ꯂꯩꯕꯥꯛ ꯅꯤꯡꯕꯅꯣ ꯅꯣꯏ ꯊꯣꯛꯂꯛꯏꯗꯨꯅ ꯚꯤꯗꯤꯑꯣ ꯅꯝꯕꯩ ꯊꯣꯛꯂꯛꯏꯕ꯭ꯔꯥ ꯌꯨꯅꯤꯐꯣꯔꯝ ꯁꯦꯠꯄꯩ ꯊꯣꯛꯂꯛꯏꯕ꯭ꯔꯥ ꯁꯣ ꯇꯧꯕꯩ ꯊꯣꯛꯂꯛꯏꯕ꯭ꯔꯥ ꯉꯔꯥꯡꯃꯛꯇ ꯈꯪꯅꯔꯝꯒꯅꯤ ꯀꯛꯆꯤꯡ ꯑꯩꯈꯣꯏꯒꯤ ꯀꯛꯆꯤꯡ ꯂꯧꯔꯤꯗ ꯀꯛꯆꯤꯡ ꯆꯠꯄꯗꯨ ꯉꯥꯏꯅꯦ ꯆꯤꯡꯗꯣꯟꯗꯗꯤ ꯑꯝꯇ ꯎꯗ꯭ꯔꯦ ꯂꯧꯔꯤꯗꯗꯤꯀꯣ ꯁꯣꯗꯗꯤ ꯌꯥꯝ ꯇꯧꯔꯝ ꯖꯤꯞꯁꯤꯒ ꯊꯥꯔꯒꯁꯦ ꯊꯧꯒ ꯍꯥꯏꯅ ꯄꯥꯖꯤꯔꯣꯒ ꯇꯣꯡꯉ ꯂꯥꯛꯏꯅꯦ ꯑꯋꯥꯏꯕ ꯑꯣꯏꯔꯝꯒꯅꯤ ꯑꯗꯨꯁꯨ ꯂꯩꯕꯥꯛ ꯅꯤꯡꯕꯗ ꯑꯗꯨꯃꯥꯏꯅ ꯇꯧꯔꯣꯏꯁꯦ ꯏꯔꯦꯟꯖꯅ ꯇꯥꯟꯅꯔꯒ ꯄꯥꯎ ꯐꯥꯎꯅꯔꯒ ꯐꯖꯅ ꯀꯣꯚꯔ ꯇꯧꯅꯔꯀꯥꯟꯗ ꯏꯔꯦꯟꯖꯅ ꯁꯥꯟꯇꯤꯗ ꯏꯆꯤꯟ ꯏꯅꯥꯎꯁꯥ ꯃꯌꯥꯝ ꯆꯪꯃꯤꯟꯅꯁꯦ ꯁꯣꯒꯤ ꯑꯣꯏꯔꯗꯤ ꯇꯣꯛꯁꯦ ꯃꯁꯤ ꯀꯔꯤꯒꯤꯅꯣ ꯍꯥꯏꯔꯀꯥꯟꯗ ꯑꯩꯈꯣꯏꯒꯤ ꯍꯧꯖꯤꯛ ꯌꯨꯇ꯭ꯌꯨꯕ ꯁꯦꯕꯔ ꯑꯣꯏꯔꯤꯕ ꯃꯌꯥꯝꯁꯤꯅ ꯈꯪꯕꯤꯔꯝꯃꯅꯤ ꯁꯣꯁꯤꯌꯦꯜ ꯃꯦꯗꯤꯌꯥꯗ ꯅꯠꯇꯦ ꯇ꯭ꯋꯤꯇꯔ ꯄꯥꯏꯕꯁꯤ ꯅꯦꯠ ꯊꯤꯡꯉꯤꯉꯩꯗ ꯇ꯭ꯋꯤꯇꯔ ꯄꯥꯏꯕꯁꯤ ꯆꯨꯔꯆꯥꯟꯄꯨꯔꯅ ꯍꯦꯜꯂꯦꯕ ꯆꯨꯔꯆꯥꯟꯄꯨꯔ ꯍꯥꯏꯇꯥꯔꯦꯅꯦ ꯀꯨꯀꯤꯅ ꯍꯦꯜꯂꯦꯕ ꯃꯅꯤꯄꯨꯔ ꯆꯥꯎꯋꯦ ꯃꯤ ꯌꯥꯝꯃꯦ ꯀꯥꯏꯅ ꯀꯛꯆꯤꯡꯗ ꯃꯩ ꯆꯠꯂꯤꯗꯣ ꯇ꯭ꯋꯤꯇꯔ 3 ꯁꯨꯅ 4 ꯁꯨꯅ ꯄꯥꯏꯔꯝꯗꯦ ꯇ꯭ꯋꯤꯇꯔ ꯃꯤ ꯄꯥꯏ ꯃꯥ ꯅꯦꯁꯅꯦꯜ ꯌꯧꯈ꯭ꯔꯦ ꯃꯩꯇꯩꯅ ꯅꯥꯍꯠꯂꯦ ꯃꯩꯇꯩꯅ ꯍꯥꯠꯇꯣꯛꯄꯤꯔꯛꯑꯦ ꯁꯤꯕꯅ ꯁꯣꯝꯗ ꯁꯨꯉꯥꯏ ꯂꯩꯇꯅ ꯁꯤꯡ ꯊꯥꯉꯥꯏ ꯂꯩꯇꯅ ꯍꯧꯖꯤꯛ ꯂꯥꯎꯔꯤꯗꯥꯏꯅꯦ ꯒꯣꯔꯃꯦꯟꯅ ꯆꯥꯛ ꯊꯣꯡꯅꯕ ꯒ꯭ꯌꯥꯁ ꯄꯤꯔꯤ ꯑꯗꯨ ꯄꯤꯔꯤ ꯀꯥꯏꯅ ꯇꯧꯔꯤꯗꯥꯏꯅꯦ ꯐꯪꯗꯗꯅ ꯃꯗꯨꯁꯤꯡꯗꯣ ꯊꯣꯡꯅꯕ ꯅꯣꯡꯃꯒꯤ ꯊꯤꯕꯣꯡ ꯊꯤꯕ ꯁꯤꯡ ꯊꯤꯕ ꯆꯠꯀꯥꯟ ꯁꯤꯔꯦ ꯃꯇꯩ ꯃꯅꯥꯎ ꯀꯥꯏꯅꯔꯦ ꯃꯆꯥ ꯃꯁꯨ ꯀꯥꯏꯅꯔꯦ ꯑꯁꯤꯕꯨꯗꯤ ꯇꯣꯛꯈ꯭ꯔꯦ ꯅꯣꯏꯗꯤ ꯍꯧꯖꯤꯛ ꯃꯣꯝꯄꯥꯛꯇ ꯅꯨꯡꯉꯥꯏꯅ ꯐꯝꯃꯝꯒꯅꯤ ꯑꯗꯩ ꯏꯆꯤꯟ ꯏꯅꯥꯎ ꯃꯌꯥꯝ ꯑꯃꯅ ꯅꯨꯡꯉꯥꯏꯕ ꯒꯥꯔꯤ ꯇꯣꯡꯉ ꯆꯠꯂꯝꯒꯅꯤ ꯃꯗꯨ ꯂꯩꯕꯥꯛ ꯅꯤꯡꯕꯒꯤ ꯂꯩꯕꯥꯛ ꯀꯟꯒꯗꯧꯕ ꯀꯣꯏꯁꯟ ꯅꯠꯇꯦ ꯂꯩꯕꯥꯛ ꯉꯥꯃꯤꯟꯅꯁꯤ ꯍꯥꯏꯔꯗꯤ ꯑꯩꯈꯣꯏꯁꯤ ꯒ꯭ꯌꯥꯟ ꯇꯥꯕ ꯇꯥꯏ ꯑꯩꯈꯣꯏꯁꯤ ꯑꯄꯨꯟꯕ ꯑꯣꯏꯕ ꯇꯥꯏ ꯀꯩꯗꯧꯔꯒꯦ ꯏꯆꯥ ꯏꯁꯨꯁꯤꯡ ꯏꯆꯤꯟ ꯏꯅꯥꯎ ꯏꯌꯥꯝꯕ ꯃꯌꯥꯝ ꯅꯨꯡꯁꯤꯅꯁꯤ ꯀꯩꯗꯧꯔꯒꯦ ꯑꯄꯨꯟꯕ ꯑꯃ ꯑꯣꯏꯅ ꯊꯕꯛꯁꯤ ꯇꯧꯃꯤꯟꯅꯁꯦ ꯃꯥꯟ ꯊꯣꯛꯄꯗꯤ ꯇꯧꯅꯔꯣꯏꯁꯦ ꯑꯩꯅ ꯁꯤ ꯍꯥꯏꯌꯦꯅ ꯁꯥꯎꯕꯤꯒꯅꯨ ꯇꯤꯟꯁꯤ ꯀꯨꯠ ꯌꯣꯠꯂꯒ ꯃꯨꯟꯅ ꯑꯩꯒꯤ ꯀꯣꯛ ꯄꯥꯜꯂꯤꯁꯦ ꯁꯤꯗ ꯑꯝꯇꯪ ꯈꯟꯊꯃꯤꯟꯅꯁꯦ ꯁꯤꯒꯤ ꯂꯥꯟꯁꯦ ꯂꯥꯛꯑꯝꯗ꯭ꯔꯗꯤ ꯕꯤꯄꯤ ꯀꯥꯏꯗꯩ ꯁꯦꯠꯇꯣꯏꯅꯣ ꯀꯥꯏꯗꯩ ꯂꯤꯠꯇꯣꯏꯅꯣ ꯀꯔꯝꯕ ꯃꯇꯝꯗ ꯂꯤꯠ ꯌꯥꯔꯝꯒꯦ ꯕꯤꯄꯤꯁꯤ ꯀꯔꯤꯒꯤꯗꯃꯛꯇ ꯁꯤꯖꯤꯟꯅꯒꯗꯕꯅꯣ ꯂꯥꯟꯒꯤꯅꯤ ꯍꯧꯖꯤꯛꯇꯤ ꯗ꯭ꯔꯦꯁ ꯑꯃ ꯁꯦꯠꯆꯤꯜꯂꯅꯤ ꯀꯣꯏꯆꯠ ꯆꯠꯂꯅꯤ ꯒꯥꯔꯤ ꯑꯃ ꯋꯥꯏꯁꯤꯜꯂꯅꯤ ꯃꯤꯉꯣꯟꯗꯒꯤ ꯂꯧꯔꯨꯔꯅꯤ ꯅꯁꯥꯒꯤ ꯒꯥꯔꯤ ꯂꯩꯔ ꯇꯣꯡꯕꯁꯨ ꯅꯠꯇꯕ ꯑꯗꯨ ꯂꯩꯕꯥꯛ ꯅꯤꯡꯕ ꯀꯧꯗꯦ ꯑꯗꯨ ꯑꯣꯏꯇꯥꯔꯒꯗꯤ ꯂꯥꯟꯒꯤ ꯐꯤꯖꯣꯜ ꯁꯦꯠꯂꯗꯤ ꯂꯥꯟꯒꯤ ꯊꯕꯛ ꯇꯧꯔꯒꯗꯤ ꯂꯥꯟꯃꯤꯒ ꯊꯦꯡꯅꯒꯗꯕ ꯍꯨ ꯍꯜꯂꯒ ꯍꯟꯈꯤꯕꯗꯨꯗꯤ ꯁꯣ ꯇꯧꯔꯝꯃ ꯍꯨ ꯍꯟꯈꯤꯕꯗꯨꯗꯤ ꯇꯣꯛꯁꯤ ꯑꯗꯨꯅ ꯂꯩꯕꯥꯛ ꯅꯤꯡꯕ ꯑꯣꯏꯔꯣꯏ ꯑꯩꯈꯣꯏ ꯁꯨꯝ ꯁꯣꯊꯔꯛꯀꯅꯤ ꯃꯤꯅ ꯈꯨꯗꯣꯡꯆꯥꯕ ꯂꯧꯕ ꯍꯥꯟꯈꯤꯅꯤ ꯑꯗꯨꯅ ꯏꯆꯤꯟ ꯏꯅꯥꯎ ꯏꯌꯥꯝꯕ ꯏꯄꯥ ꯏꯆꯥ ꯃꯌꯥꯝ ꯋꯥꯈꯜ ꯇꯥꯃꯤꯟꯅꯁꯦ
Siri nari singji yong lujing luyada leitana afang bakar su singher tan paughar thi laughar su da hakpa ngatan mumpak mundum da phami ji kana ku kila halarge khudong jabi logo mayam se lari manung sita lan gi namanda anta du tor ada tor long na mayam se le masi tok se lebak kanji har gudnya mapi mapa wo su sai su isino mai pen season am khudi mona kan minaraji har ga wafam je ngasi de gyan tabu oije wakhan manaraje punjin bam oije punjin bangam muita tar ga di lebak sida apoi pu bagi ipai puna thamam bagi athra leitre thang lan thing dar mi husi no amani matam du nomai lete husi nomai lera kanda hairin india gi force me amji kargin nate state pikrab state plop thadaram si manung de lisi laga sari akoi na di nong de metei macha sing singar ko kuki halubro kuki ne chang tapak tai shali force mark tagi ling ya har india mark si de force me am tagi lokali noi phamu sokri amon mudo koina phamu ko aina yi ba point si de yeng biyo si myanmar gi lebak ne ba si de sing le ba si manipur tampang ne ba aina yek cheri Myanmar si de gi sangsil laga kuki me am ji si de loi le si manipur gi sing ni ko me am yeng biyo ko munna tampak na si ne ba si ju manipur gi ni tai na ni sina si burma border ni sina si de gi sidagi lairibo kuki sina sidil laaga mi halare adu halaiba sidagi kuki lairibo mi sina sidil laaga hatpa matam sida maitei nadi sigi sida changaga lan tawrude kuki halude karmai ni muigi lam sida chatlaga maitei ni siu doino kuki sida laiba kuki sina sigi maitei tampa akoi bi sida laae laaga maitei gi area sida mi halare muigi lam side si muigi lam labo si mui mapa na thamamba